ꯍꯜꯂꯣ ꯒꯥꯏꯁ, ꯉꯁꯤꯁꯨ ꯑꯩ ꯑꯅꯧꯕ ꯋꯥꯔꯤ ꯑꯃꯒ ꯂꯣꯏꯅꯅ ꯂꯥꯛꯆꯔꯤ꯫ ꯉꯁꯤꯒꯤ ꯋꯥꯔꯤ ꯑꯁꯤꯁꯨ ꯌꯥꯝꯅ ꯏꯟꯇꯔꯦꯁꯇꯤꯡ ꯑꯣꯏꯕ ꯗ꯭ꯔꯥꯏꯚꯔ ꯑꯃꯒꯤ ꯋꯥꯔꯤꯅꯤ꯫ ꯋꯥꯔꯤ ꯑꯁꯤꯅ ꯍꯧꯗ꯭ꯔꯤꯉꯩꯗ ꯃꯌꯥꯝꯅ ꯅꯨꯡꯁꯤꯕꯤꯗꯨꯅ ꯆꯦꯅꯦꯜ ꯑꯁꯤ ꯑꯍꯥꯟꯕꯗ ꯁꯕꯁꯀ꯭ꯔꯥꯏꯕ ꯇꯧꯕꯤꯔꯝꯒꯅꯤ ꯊꯥꯖꯩ꯫ ꯑꯗꯨꯒ ꯑꯩꯈꯣꯏꯒꯤ ꯑꯦꯛꯇꯔ ꯁꯗꯥꯅꯟꯗꯁꯦ ꯃꯌꯥꯝ ꯄꯨꯝꯅꯃꯛꯅ ꯈꯪꯕꯤꯔꯝꯒꯅꯤ꯫ ꯑꯦꯛꯇꯔ ꯁꯗꯥꯅꯟꯗꯅ ꯃꯥꯒꯤ ꯑꯍꯥꯟꯕ ꯐꯤꯂꯝ ꯀꯨꯝꯈꯤꯕꯁꯦ, ꯐꯤꯂꯝ ꯑꯗꯨꯒꯤ ꯃꯃꯤꯡ ꯑꯁꯤ ꯀꯔꯤꯅꯣ ꯍꯥꯏꯕ ꯃꯌꯥꯝꯅ ꯈꯪꯕꯤꯔꯒꯗꯤ ꯀꯃꯦꯟ ꯁꯦꯛꯁꯟꯗ ꯀꯃꯦꯟ ꯇꯧꯗꯨꯅ ꯇꯥꯛꯄꯤꯔꯛꯎ꯫ ꯒꯥꯔꯤ ꯗ꯭ꯔꯥꯏꯚꯔ ꯑꯁꯤꯅ ꯅꯣꯡꯃ ꯑꯩꯈꯣꯏꯒꯤ ꯆꯦꯡ ꯆꯥꯛ ꯌꯣꯟꯕ ꯗꯨꯀꯥꯟ ꯑꯃ, ꯃꯥꯒꯤ ꯗꯨꯀꯥꯟ ꯑꯗꯨꯗ ꯑꯩꯈꯣꯏꯒꯤ ꯀꯣꯏꯟ ꯕꯣꯛꯁ ꯑꯃ ꯂꯩꯌꯦꯕ꯫ ꯀꯣꯏꯟ ꯕꯣꯛꯁ ꯍꯥꯏꯕꯗꯤ ꯑꯩꯈꯣꯏꯗꯤ ꯂꯨꯄꯥ ꯆꯠꯄꯤ ꯊꯥꯗꯔꯒ ꯐꯣꯟ ꯇꯧꯕ ꯌꯥꯕ, ꯊꯥꯏꯅ ꯃꯇꯝꯗ ꯂꯨꯄꯥ ꯆꯠꯄꯤ ꯊꯥꯗꯔꯒ ꯑꯩꯈꯣꯏ ꯐꯣꯟ ꯅꯝꯕꯔ ꯗꯥꯏꯜ ꯇꯧꯔꯒ ꯋꯥꯔꯤ ꯁꯥꯟꯅꯔꯝꯃꯤꯕ꯫ ꯃꯗꯨꯒꯤ ꯀꯣꯏꯟ ꯕꯣꯛꯁꯇꯨꯒ ꯂꯥꯛꯂꯒ ꯃꯥꯅ ꯂꯨꯄꯥ 1 ꯊꯥꯗꯔꯒ ꯅꯝꯕꯔ ꯑꯃꯗ ꯗꯥꯏꯜ ꯇꯧꯕꯅꯦꯕ꯫ ꯑꯗꯨꯒ ꯃꯥꯅ ꯁꯥꯟꯅꯔꯝꯂꯤꯕ ꯋꯥꯔꯤ ꯑꯁꯤ ꯀꯔꯤꯅꯣ ꯍꯥꯏꯕꯗ, "ꯍꯦꯂꯣ ꯁꯥꯔ, ꯑꯩꯅ ꯁꯨꯝ ꯇꯥꯕꯗ ꯅꯈꯣꯏꯒꯤ ꯌꯨꯝꯗ ꯗ꯭ꯔꯥꯏꯚꯔ ꯑꯃꯒꯤ ꯃꯊꯧ ꯇꯥꯏ ꯍꯥꯏꯅ ꯇꯥꯏ꯫ ꯑꯩ ꯍꯧꯖꯤꯛ ꯍꯧꯖꯤꯛ ꯌꯥꯝ ꯊꯤꯅ ꯊꯕꯛꯀꯤ ꯃꯊꯧ ꯇꯥꯏ, ꯅꯈꯣꯏꯒꯤ ꯗ꯭ꯔꯥꯏꯚꯔ ꯑꯗꯨ ꯑꯩ ꯑꯣꯏꯖꯒꯦ, ꯌꯥꯒꯗ꯭ꯔꯥ?" ꯁꯤꯅꯦꯕ ꯉꯁꯥꯏꯒꯤ ꯃꯄꯨ ꯑꯗꯨꯅ ꯍꯥꯏꯔꯛꯄꯅꯦꯕ꯫ "ꯑꯩꯈꯣꯏꯒꯤ ꯗ꯭ꯔꯥꯏꯚꯔ ꯂꯩꯖꯩ, ꯑꯩꯈꯣꯏꯒꯤ ꯗ꯭ꯔꯥꯏꯚꯔ ꯃꯊꯧ ꯇꯥꯔꯣꯏ" ꯍꯥꯏꯅ꯫ ꯃꯁꯤ ꯍꯥꯏꯔꯛꯄꯁꯤꯗ ꯑꯃꯨꯛꯀꯁꯨ ꯉꯁꯥꯏꯒꯤ ꯅꯨꯄꯥ ꯑꯗꯨꯅ ꯍꯥꯏꯕꯅꯦꯕ, "ꯁꯥꯔ, ꯅꯈꯣꯏꯒꯤ ꯗ꯭ꯔꯥꯏꯚꯔꯗ ꯄꯤꯔꯤꯕ ꯁꯦꯂꯔꯤ, ꯑꯩꯈꯣꯏꯒꯤ ꯊꯥꯒꯤ ꯄꯩꯁꯥꯗꯣ, ꯃꯗꯨꯗꯩ ꯍꯦꯟꯅ ꯑꯩꯉꯣꯟꯗ ꯈꯔ ꯂꯤꯛꯅ ꯄꯤꯌꯨ꯫ ꯃꯁꯤꯒꯤ ꯊꯕꯛ ꯑꯁꯦ ꯑꯩ ꯌꯥꯝꯅ ꯄꯥꯝꯖꯩ, ꯑꯩ ꯊꯕꯛ ꯂꯩꯇꯦ, ꯃꯁꯤꯅ ꯊꯕꯛ ꯑꯁꯦ ꯑꯩꯉꯣꯟꯗ ꯑꯣꯏꯅ ꯄꯤꯕꯤꯌꯨ", ꯌꯥꯝꯅ ꯔꯤꯀ꯭ꯋꯦꯁ ꯇꯧꯅ ꯍꯥꯏꯖꯕꯅꯦꯕ꯫ ꯃꯗꯨ ꯍꯥꯏꯔꯕ ꯀꯥꯟꯗꯁꯨ ꯉꯁꯥꯏꯒꯤ ꯃꯄꯨ ꯑꯗꯨꯅ ꯍꯥꯏꯕꯅꯦꯕ, "ꯑꯩꯈꯣꯏꯒꯤ ꯗ꯭ꯔꯥꯏꯚꯔ ꯂꯩ, ꯑꯩꯈꯣꯏ ꯗ꯭ꯔꯥꯏꯚꯔ ꯃꯊꯧ ꯇꯥꯗꯦ, ꯑꯩꯈꯣꯏ ꯗ꯭ꯔꯥꯏꯚꯔꯗꯣ ꯑꯩꯈꯣꯏ ꯌꯥꯝꯅ ꯊꯥꯖꯖꯩ", ꯁꯤ ꯍꯥꯏꯕꯅꯦꯕ꯫ ꯃꯁꯤ ꯍꯥꯏꯔꯕ ꯀꯥꯟꯗꯁꯨ ꯑꯃꯨꯛꯀꯁꯨ ꯗ꯭ꯔꯥꯏꯚꯔ ꯑꯗꯨꯅꯀꯣ ꯉꯁꯥꯏꯒꯤ ꯅꯨꯄꯥ ꯑꯗꯨꯗ ꯍꯥꯏꯕꯅꯦ, "ꯁꯥꯔ, ꯄꯦꯃꯦꯟ ꯑꯗꯣ, ꯑꯩꯈꯣꯏꯒꯤ ꯁꯦꯂꯔꯤ ꯑꯗꯣ ꯂꯤꯛꯅ ꯂꯧꯕ ꯈꯛꯇ ꯅꯠꯇꯅ ꯑꯩ ꯅꯈꯣꯏꯒꯤ ꯏꯃꯨꯡ ꯃꯅꯨꯡꯒꯤ ꯊꯕꯛ ꯄꯨꯝꯅꯃꯛꯁꯨ ꯁꯨꯖꯒꯦ, ꯅꯈꯣꯏꯒꯤ ꯑꯉꯥꯡꯁꯤꯡ ꯁ꯭ꯀꯨꯜꯗ ꯄꯨꯊꯣꯛ ꯄꯨꯁꯤꯟꯒꯤ ꯊꯕꯛꯁꯨ ꯄꯨꯝꯅꯃꯛ ꯁꯨꯖꯒꯦ, ꯃꯁꯤꯒꯤ ꯊꯕꯛ ꯑꯁꯦ ꯑꯩꯉꯣꯟꯗ ꯄꯤꯌꯨ" ꯁꯤꯅꯦꯕ꯫ ꯃꯁꯤ ꯍꯥꯏꯔꯛꯄ ꯀꯥꯟꯁꯤꯗ ꯑꯃꯨꯛꯀꯁꯨ ꯉꯁꯥꯏꯒꯤ ꯃꯄꯨꯗꯨꯅ ꯍꯥꯏꯕꯅꯦꯕ, "ꯅꯪꯁꯦ ꯑꯃꯨꯔꯛ ꯍꯥꯏꯕꯗ ꯇꯥꯗꯕ꯭ꯔꯥ? ꯑꯩꯈꯣꯏꯅ ꯑꯩꯈꯣꯏꯒꯤ ꯗ꯭ꯔꯥꯏꯚꯔ ꯂꯩ ꯍꯥꯏꯗꯤ ꯗ꯭ꯔꯥꯏꯚꯔ ꯂꯩ, ꯑꯩꯈꯣꯏꯒꯤ ꯗ꯭ꯔꯥꯏꯚꯔ ꯑꯗꯣ ꯑꯩꯈꯣꯏ ꯀꯩꯗꯧꯉꯩꯗ ꯁꯤꯜꯂꯣꯏ, ꯃꯥꯗꯣ ꯌꯥꯝꯅ ꯐꯩ, ꯃꯥꯗꯣ ꯌꯥꯝꯅ ꯊꯥꯖꯕ ꯃꯤꯅꯤ", ꯃꯁꯤ ꯍꯥꯏꯕꯅꯦꯕꯀꯣ꯫ ꯃꯁꯤ ꯍꯥꯏꯔꯕ ꯀꯥꯟꯗ ꯉꯁꯥꯏꯒꯤ ꯅꯨꯄꯥ ꯑꯗꯨꯅꯀꯣ ꯐꯣꯟ ꯑꯗꯨ ꯊꯝꯂꯒ ꯆꯠꯄꯅꯦꯕ꯫ ꯆꯠꯄꯒꯤ ꯇꯥꯟꯖꯥ ꯑꯁꯤꯗ ꯉꯁꯥꯏꯒꯤ ꯆꯦꯡ ꯆꯥꯛ ꯌꯣꯜꯂꯤꯕ ꯗꯨꯀꯥꯟ ꯃꯄꯨ ꯑꯗꯣ, ꯃꯄꯨ ꯑꯗꯨꯅ ꯃꯥꯅ ꯁꯥꯟꯅꯔꯤꯕ ꯋꯥꯔꯤ ꯑꯁꯤ ꯂꯣꯏꯅ ꯇꯥꯔꯝꯕꯅꯦꯕ꯫ ꯇꯥꯔꯕ ꯀꯥꯟꯗ ꯉꯁꯥꯏꯒꯤ ꯆꯦꯡ ꯆꯥꯛ ꯌꯣꯜꯂꯤꯕ ꯗꯨꯀꯥꯟ ꯃꯄꯨ ꯑꯗꯨꯅ ꯉꯁꯥꯏꯒꯤ ꯗ꯭ꯔꯥꯏꯚꯔ ꯅꯨꯄꯥ ꯑꯗꯨ ꯀꯧꯁꯤꯜꯂꯒ ꯍꯥꯏꯕꯅꯦꯕ, "ꯁꯤꯗ ꯂꯥꯛꯑꯣ, ꯑꯩ ꯅꯉꯣꯟꯗ ꯋꯥ ꯑꯃ ꯍꯥꯏꯒꯦ" ꯍꯥꯏꯅ ꯃꯥꯅ ꯍꯥꯏꯕꯅꯦꯕ꯫ "ꯌꯦꯡꯉꯨ, ꯑꯩꯒꯤ ꯏꯆꯥꯅꯨꯄꯥ ꯑꯃ ꯑꯩꯈꯣꯏꯒꯤ ꯁꯤꯇꯤꯗ ꯊꯕꯛ ꯇꯧꯗꯨꯅ ꯂꯩ, ꯃꯥꯒꯤ ꯗ꯭ꯔꯥꯏꯚꯔ ꯑꯃ ꯃꯊꯧ ꯇꯥꯏ ꯍꯥꯏ꯫ ꯅꯪ ꯊꯕꯛ ꯌꯥꯝꯅ ꯃꯊꯧ ꯇꯥꯔꯒꯗꯤ ꯃꯗꯨꯒꯤ ꯗ꯭ꯔꯥꯏꯚꯤꯡꯒꯤ ꯊꯕꯛ ꯑꯗꯣ ꯅꯪ ꯑꯣꯏꯅ ꯇꯧꯔꯣ, ꯑꯩ ꯍꯧꯖꯤꯛ ꯍꯧꯖꯤꯛ ꯋꯥꯔꯤ ꯁꯥꯟꯅꯕꯤꯒꯦ, ꯅꯪ ꯑꯩꯒꯤ ꯏꯆꯥꯅꯨꯄꯥꯒꯤ ꯃꯅꯥꯛꯇ ꯆꯠꯂꯨꯁꯦꯅꯦꯕ꯫" ꯃꯁꯤ ꯍꯥꯏꯔꯕ ꯀꯥꯟꯗ ꯉꯁꯥꯏꯒꯤ ꯗ꯭ꯔꯥꯏꯚꯔ ꯅꯨꯄꯥꯗꯨꯅ ꯍꯥꯏꯕꯅꯦꯕ, "ꯁꯥꯔ, ꯑꯩꯗꯤ ꯊꯕꯛ ꯃꯊꯧ ꯇꯥꯗꯦ" ꯁꯤꯅꯦꯕ꯫ "ꯊꯕꯛ ꯃꯊꯧ ꯇꯥꯗꯦ" ꯍꯥꯏꯅ ꯍꯥꯏꯔꯛꯄꯁꯤꯗ ꯉꯁꯥꯏꯒꯤ ꯑꯩꯈꯣꯏꯒꯤ ꯆꯦꯡ ꯆꯥꯛ ꯌꯣꯜꯂꯤꯕ ꯅꯨꯄꯥꯗꯣ ꯁꯥꯎꯒꯠꯂꯦꯕ꯫ "ꯍꯧꯖꯤꯛ ꯈꯛꯇ ꯅꯪ ꯊꯕꯛ ꯄꯥꯝꯃꯤ ꯍꯥꯏꯅ, ꯍꯥꯏꯕꯗꯤ ꯌꯥꯝꯅ ꯔꯤꯀ꯭ꯋꯦꯁ ꯇꯧꯅ ꯅꯣꯟꯖꯗꯨꯅ ꯑꯗꯨꯛ ꯀꯟꯅ ꯍꯣꯠꯅꯔꯝꯃꯒ ꯍꯧꯖꯤꯛ ꯑꯩꯅ ꯅꯪꯉꯣꯟꯗ ꯊꯕꯛ ꯑꯁꯦ ꯅꯈꯨꯠꯃꯛꯇ ꯄꯨꯔꯛꯑꯒ ꯄꯤꯔꯀꯥꯟꯁꯤꯗꯗꯤ ꯅꯪ ꯊꯕꯛ ꯄꯥꯝꯗꯦ ꯍꯥꯏꯔꯤꯁꯦ ꯀꯔꯤꯒꯤꯅꯣ?" ꯍꯥꯏꯅ꯫ ꯃꯁꯤ ꯍꯥꯏꯔꯛꯄꯁꯤꯗ ꯉꯁꯥꯏꯒꯤ ꯗ꯭ꯔꯥꯏꯚꯔ ꯑꯗꯨꯅ ꯀꯔꯤ ꯍꯥꯏꯔꯦ ꯍꯥꯏꯕꯗ, "ꯁꯥꯔ, ꯌꯦꯡꯉꯣ, ꯉꯁꯥꯏꯒꯤ ꯑꯩꯅ ꯐꯣꯟ ꯇꯧꯔꯨꯕ ꯃꯄꯨ ꯑꯗꯣ, ꯃꯄꯨ ꯑꯗꯨꯒꯤ ꯗ꯭ꯔꯥꯏꯚꯔ ꯑꯗꯣ ꯑꯇꯣꯞꯄ ꯀꯅꯥ ꯅꯠꯇꯦ, ꯑꯩꯅꯤ꯫ ꯑꯩ ꯏꯁꯥꯅ ꯏꯁꯥꯕꯨ ꯑꯃꯨꯛꯇꯪ ꯌꯦꯡꯖꯒꯦ ꯇꯧꯕꯅꯤ꯫ ꯑꯩꯅ ꯇꯧꯔꯤꯕ ꯊꯕꯛ ꯑꯁꯦ ꯑꯩ ꯐꯖꯅ ꯇꯧꯔꯤꯕ꯭ꯔꯥ? ꯃꯤꯒꯤ ꯊꯥꯖꯅꯕ ꯇꯧꯔꯤꯕ꯭ꯔꯥ? ꯃꯤꯒꯤ ꯊꯥꯖꯕ ꯀꯥꯏꯍꯜꯂꯕ꯭ꯔꯥ? ꯑꯩ ꯀꯔꯤꯗ ꯁꯣꯏꯈ꯭ꯔꯒꯦ? ꯑꯩ ꯀꯔꯤꯗ ꯁꯣꯏꯔꯤ ꯍꯥꯏꯕꯗꯨ ꯌꯦꯡꯊꯣꯛꯄꯅꯤ꯫ ꯑꯩꯒꯤ ꯊꯥꯖꯕꯁꯦ ꯃꯈꯣꯏꯗ ꯂꯩꯔꯤꯕ꯭ꯔꯥ ꯍꯥꯏꯕꯁꯦ ꯌꯦꯡꯊꯣꯛꯄꯅꯤ꯫" ꯃꯁꯤ ꯍꯥꯏꯔꯛꯄꯅꯦꯕꯀꯣ꯫ ꯍꯥꯏꯕꯗꯤ ꯉꯁꯥꯏꯒꯤ ꯋꯥꯔꯤ ꯑꯁꯤꯗ ꯑꯦꯛꯖꯥꯝꯄꯜ ꯑꯣꯏꯅ ꯍꯥꯏꯔꯕꯗ, ꯅꯨꯄꯥꯁꯤꯅ ꯃꯥꯒꯤ ꯆꯥꯡꯌꯦꯡꯁꯤ ꯌꯦꯡꯕꯅꯦꯕ꯫ ꯃꯥꯅ ꯊꯕꯛ ꯇꯧꯔꯤꯕ ꯃꯄꯨ ꯑꯗꯨꯒꯤ ꯃꯌꯨꯝ ꯑꯗꯨꯗ ꯃꯄꯨ ꯑꯗꯨꯅ ꯃꯥꯕꯨ ꯀꯌꯥꯝ ꯃꯇꯤꯛ ꯊꯥꯖꯩ ꯍꯥꯏꯕꯁꯤ ꯃꯥ ꯌꯦꯡꯊꯣꯛꯄꯅꯦꯕ꯫ ꯃꯥꯅ ꯇꯧꯔꯤꯕ ꯊꯕꯛ ꯑꯗꯨꯗ ꯀꯔꯤꯒꯨꯝꯕ ꯑꯁꯣꯏꯕ, ꯃꯄꯨ ꯑꯗꯨꯅ ꯄꯥꯝꯗꯕ ꯀꯌꯥ ꯌꯥꯎꯔꯝꯕ ꯊꯣꯛꯑꯒꯗꯤ, ꯃꯄꯨ ꯑꯗꯨ ꯉꯁꯥꯏꯒꯤ ꯃꯥꯅ ꯄꯤꯔꯤꯕ ꯑꯣꯐꯔ ꯃꯌꯥꯝꯗꯣ ꯑꯦꯛꯁꯦꯞ ꯇꯧꯒꯅꯤꯕ꯫ ꯃꯥꯅ ꯐꯅ ꯆꯠꯄꯅꯤ, ꯃꯥꯒꯤ ꯊꯕꯛ ꯑꯗꯨ ꯀꯥꯏꯗꯅ ꯃꯇꯝ ꯄꯨꯝꯕꯗ ꯐꯖꯅ ꯐꯅ ꯇꯧꯅ ꯆꯠꯄꯅꯤꯅ ꯃꯄꯨ ꯑꯗꯨꯅ ꯃꯥꯕꯨ ꯂꯧꯊꯣꯛꯂꯒ ꯑꯇꯣꯞꯄ ꯀꯅꯥ ꯊꯝꯅꯤꯡꯗꯦꯕ꯫ ꯃꯔꯝ ꯑꯁꯤꯅ, ꯀꯔꯤꯒꯨꯝꯕ ꯅꯪ ꯅꯪꯒꯤ ꯄꯨꯟꯁꯤꯗ ꯊꯕꯛ ꯊꯧꯔꯝ ꯈꯨꯗꯤꯡꯃꯛ ꯐꯖꯅ ꯇꯧꯅ ꯆꯠꯂꯕ, ꯅꯪꯒꯤ ꯃꯐꯝ ꯑꯇꯣꯞꯄ ꯀꯅꯥ ꯑꯃꯅ ꯂꯧꯕ ꯉꯝꯂꯣꯏꯕ꯫ ꯃꯁꯤ ꯍꯥꯏꯔꯒ ꯉꯁꯤꯒꯤ ꯋꯥꯔꯤ ꯑꯁꯤ ꯃꯇꯥꯡ ꯑꯁꯤꯗ ꯂꯣꯏꯁꯤꯟꯖꯔꯦ꯫ ꯀꯔꯤꯒꯨꯝꯕ ꯋꯥꯔꯤꯁꯤꯅ ꯅꯨꯡꯉꯥꯏꯕꯤꯔꯒꯗꯤ ꯆꯦꯅꯦꯜ ꯑꯁꯦ ꯌꯥꯝ ꯊꯨꯅ ꯁꯕꯁꯀ꯭ꯔꯥꯏꯕ ꯇꯧꯕꯤꯔꯝꯃꯨ, ꯄ꯭ꯂꯤꯖ, ꯄ꯭ꯂꯤꯖ꯫ ꯑꯗꯨꯒ ꯑꯩꯒꯤ ꯆꯦꯅꯦꯜ ꯑꯁꯤꯗ ꯃꯁꯤꯒꯨꯝꯕ ꯚꯤꯗꯤꯑꯣ ꯀꯌꯥ ꯑꯃ ꯃꯇꯝ ꯄꯨꯝꯕꯗ ꯇꯥꯕꯤ ꯎꯕꯤꯕ ꯐꯪꯒꯅꯤ ꯍꯥꯏꯕ ꯅꯈꯣꯏ ꯈꯪꯂꯤꯕꯗꯨꯅꯤ꯫ ꯊꯦꯡꯅꯔꯁꯤ ꯑꯩꯒꯤ ꯃꯊꯪꯒꯤ ꯚꯤꯗꯤꯑꯣꯗ꯫ ꯃꯇꯝꯗꯨ ꯐꯥꯎꯕꯒꯤꯗꯃꯛꯇ ꯀꯥꯏꯅꯔꯁꯤ꯫ ꯕꯥꯏ ꯕꯥꯏ꯫